ꯍꯦꯜꯂꯣ, ꯃꯥꯏ ꯌꯨꯇꯨꯕ ꯐꯦꯃꯤꯂꯤ ꯃꯌꯥꯝꯕꯨ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯃꯌꯥꯝ, ꯉꯁꯤꯗꯤ ꯒꯨꯂꯥꯞ ꯖꯃꯨꯟ ꯂꯣꯏꯅ ꯍꯧꯖꯔꯛꯑꯒꯦ꯫ ꯏꯠꯇꯁꯨ ꯑꯗꯨꯝ ꯍꯧꯔꯒ ꯄꯨꯕ ꯌꯥꯔꯦ, ꯑꯩꯈꯣꯏꯅ ꯁꯨꯝ ꯆꯨꯝꯅ ꯆꯥꯅꯤꯡꯉꯁꯨ ꯑꯗꯨꯝ ꯍꯧꯔ ꯆꯥꯕ ꯌꯥꯔꯦ꯫ ꯑꯗꯨꯗꯤ ꯃꯌꯥꯝ ꯚꯤꯗꯤꯑꯣꯁꯦ ꯂꯣꯏꯐꯥꯎ ꯌꯦꯡꯃꯤꯟꯅꯔꯁꯤ꯫ ꯁꯤꯒꯤ MTRꯒꯤ ꯔꯦꯗꯤ ꯃꯤꯛꯁꯁꯤꯅ ꯑꯣꯏꯅ ꯍꯧꯖꯔꯛꯑꯒꯦ꯫ ꯌꯥꯝꯅꯁꯨ ꯂꯥꯏꯕꯅꯦ, ꯍꯥꯎꯁꯨ ꯍꯥꯎꯕꯅꯦ, ꯑꯗꯨꯒ ꯌꯥꯝꯅ ꯐꯩ ꯍꯥꯏꯅꯁꯨ ꯃꯅꯤꯡꯗ ꯏ, ꯃꯥꯒꯤ ꯍꯥꯞꯀꯗꯕ, ꯇꯧꯒꯗꯕꯁꯤꯡꯗꯣ ꯂꯣꯏꯅ ꯏꯕꯅꯦꯕꯀꯣ꯫ ꯑꯗꯣ ꯑꯩ ꯀꯣꯟ ꯑꯃ ꯂꯧꯖꯔꯦ, ꯑꯗꯨꯒ ꯀꯣꯟꯁꯤꯗ ꯍꯩꯗꯣꯛꯆꯔꯦ꯫ ꯈꯔ ꯈꯥꯛꯄꯤꯍꯧꯔꯁꯦ, ꯍꯣꯔꯦꯟ ꯀꯩꯒꯨꯝꯕ ꯄꯦꯠꯈ꯭ꯔꯒꯗꯤ ꯑꯃꯨꯛꯀ ꯍꯥꯞꯅꯕ꯫ ꯑꯗꯣ ꯏꯁꯤꯡꯅ ꯊꯤꯠꯂꯒꯁꯨ ꯀꯩꯁꯨ ꯀꯥꯏꯗꯦ, ꯑꯩꯒꯤꯗꯤ ꯁꯪꯒꯣꯝꯁꯤꯅ ꯑꯣꯏꯅ ꯊꯤꯠꯄꯤꯔꯒꯦ ꯃꯍꯥꯎ ꯂꯩꯅꯕ꯫ ꯏꯁꯤꯡꯕꯨ ꯑꯣꯏꯒꯦꯔꯥ ꯁꯪꯒꯣꯝꯕꯨ ꯑꯣꯏꯒꯦꯔꯥ ꯁꯨꯃꯥꯏꯅ ꯈꯖꯤꯛ ꯈꯖꯤꯛ ꯈꯛꯇꯪ ꯍꯥꯞꯄꯒ ꯇꯣꯠꯄꯤꯁꯦ, ꯅꯠꯇ꯭ꯔꯒꯗꯤ ꯄꯦꯠꯈꯤꯗꯣꯏꯅꯦ꯫ ꯑꯗꯣ ꯌꯥꯝ ꯐꯖꯅ ꯌꯥꯝ ꯇꯣꯠꯄꯗꯧꯅ ꯌꯥꯝ ꯃꯨꯟꯅ ꯇꯣꯠꯄꯤꯗꯣꯏꯅꯦ꯫ ꯑꯗꯣ ꯇꯣꯠꯄ ꯃꯦꯠꯄꯁꯦ ꯋꯥꯠꯈ꯭ꯔꯒꯗꯤ ꯀꯥꯏꯗꯣꯏꯅꯦꯕꯀꯣ꯫ ꯑꯗꯨꯅ ꯌꯥꯝ ꯐꯖꯅ ꯁꯣꯐ ꯑꯣꯏꯅ ꯇꯣꯠꯄꯤꯁꯦ꯫ ꯉꯁꯥꯏ ꯑꯩꯅ ꯊꯝꯈꯤꯕ ꯈꯔꯗꯣ ꯑꯃꯨꯛꯀ ꯍꯥꯞꯄꯒ ꯇꯣꯠꯄꯤꯔꯁꯦ, ꯑꯗꯨꯒ ꯄꯤꯁ ꯀꯌꯥꯃꯨꯛ ꯊꯣꯛꯀꯦ ꯍꯥꯏꯕꯗꯨꯁꯨ ꯌꯦꯡꯃꯤꯟꯅꯔꯁꯦ꯫ ꯇꯣꯠꯄꯗꯁꯨ ꯌꯥꯝꯅ ꯅꯨꯡꯉꯥꯏꯇꯕꯅꯦ, ꯆꯅꯞꯅꯕꯅꯦꯕꯀꯣ ꯑꯍꯥꯟꯕꯗꯗꯤ꯫ ꯑꯗꯨꯅ ꯈꯔ ꯘꯤ ꯅꯠꯇ꯭ꯔꯒ ꯔꯤꯐꯥꯏꯟ ꯑꯣꯏꯜ ꯑꯣꯏꯅ ꯈꯔ ꯍꯥꯞꯄꯤꯔꯁꯦ, ꯑꯗꯨꯒ ꯁꯣꯐ ꯑꯣꯏꯕꯁꯨ ꯍꯦꯟꯕꯅꯦ, ꯇꯣꯠꯄꯁꯨ ꯅꯨꯡꯉꯥꯏꯔꯅꯤ꯫ ꯑꯗꯨꯅ ꯑꯩ ꯆꯥꯃꯁ ꯑꯃ ꯍꯥꯞꯆꯔꯦ, ꯑꯗꯨꯒ ꯑꯃꯨꯛ ꯐꯖꯅ ꯇꯣꯠꯄꯤꯔꯁꯦ꯫ ꯁꯨꯃꯥꯏꯅ ꯐꯖꯅ ꯇꯥꯁꯟꯕꯤꯔꯁꯦ꯫ ꯑꯗꯨꯒ ꯁꯨꯃꯥꯏꯅ ꯊꯝꯕꯤꯔꯁꯦꯕꯀꯣ꯫ ꯑꯗꯨꯒ ꯁꯤꯒꯤ ꯃꯊꯛꯁꯤꯗ ꯐꯤ ꯅꯠꯇ꯭ꯔꯒ ꯄ꯭ꯂꯦꯠꯀꯨꯝꯕ ꯑꯃ ꯀꯨꯞꯁꯜꯂꯒ ꯊꯝꯕꯤꯔꯁꯦ꯫ ꯑꯩꯒꯤꯗꯤ ꯄ꯭ꯂꯦꯠꯁꯤ ꯑꯣꯏꯅ ꯀꯨꯞꯁꯜꯂꯒ ꯊꯝꯕꯤꯔꯒꯦ꯫ ꯑꯗꯨꯒ ꯃꯤꯅꯠ 10ꯃꯨꯛ ꯔꯦꯁ ꯇꯧꯔꯒ ꯊꯝꯕꯤꯔꯁꯦ꯫ ꯑꯗꯨ ꯃꯥꯅ ꯔꯦꯁ ꯇꯧꯔꯤꯉꯩ ꯇꯟꯖꯥꯁꯤꯗ ꯁꯨꯒꯔ ꯁꯤꯔꯞ ꯁꯦꯝꯗꯣꯛꯄꯤꯔꯁꯦ, ꯒꯨꯂꯥꯞ ꯖꯃꯨꯟ ꯂꯨꯞꯅꯕ꯫ ꯏꯁꯤꯡꯁꯦ MTRꯒꯤ ꯀꯕꯔꯗ 900 ml ꯍꯥꯞꯄꯣꯅ ꯏꯕꯅꯦꯕꯀꯣ꯫ ꯑꯗꯣ ꯑꯩ ꯆꯥꯡ ꯑꯃ ꯌꯦꯡꯉꯒ ꯍꯥꯞꯆꯔꯦ꯫ ꯁꯨꯒꯔꯁꯨ 900 ꯒ꯭ꯔꯥꯝ ꯍꯥꯞꯄꯣꯅ ꯏꯕꯅꯦ꯫ ꯑꯗꯣ ꯑꯩ ꯈꯔ ꯋꯥꯠꯅ ꯍꯥꯞꯆꯔꯦ꯫ ꯌꯥꯝꯅ ꯊꯨꯝꯃꯟꯕꯗꯨꯁꯨ ꯅꯨꯡꯉꯥꯏꯇꯦ꯫ ꯌꯨꯝꯗ ꯁꯦꯝꯕ ꯍꯥꯏꯁꯤꯇꯕꯨ ꯏꯁꯥꯅ ꯑꯍꯦꯟꯕ ꯑꯋꯥꯠꯄ ꯂꯣꯏꯅ ꯍꯥꯞꯇꯣꯛ ꯍꯥꯞꯆꯤꯟ ꯌꯥꯔꯦ꯫ ꯑꯗꯣ ꯏꯂꯥꯏꯆꯤꯁꯤꯁꯨ ꯃꯉꯥ ꯇꯔꯨꯛ ꯍꯥꯞꯆꯤꯟꯕꯤꯔꯁꯦ꯫ ꯑꯗꯨꯒ ꯐꯨꯗ ꯀꯂꯔꯁꯤꯁꯨ ꯈꯖꯤꯛꯇꯪ ꯍꯥꯞꯄꯤꯔꯦ꯫ ꯑꯗꯨꯒ ꯃꯤꯅꯠ 5ꯃꯨꯛ ꯂꯣꯟꯕꯤꯔꯁꯦ꯫ ꯁꯨꯃꯥꯏꯅ ꯑꯩꯈꯣꯏꯅ ꯄꯥꯏꯕ ꯀꯥꯟꯗ ꯅꯞꯄ ꯐꯥꯖꯤꯟꯕꯒꯤ ꯃꯇꯝ ꯑꯃ ꯂꯥꯛꯏꯗꯅꯀꯣ, ꯈꯔ ꯐꯝꯃꯒ, ꯑꯗꯨꯒꯤ ꯇꯥꯟꯖꯥꯗꯨꯗ ꯂꯧꯊꯕꯤꯔꯁꯦ꯫ ꯉꯁꯥꯏ ꯇꯣꯠꯂꯒ ꯊꯝꯈꯤꯕ ꯒꯨꯂꯥꯞ ꯖꯃꯨꯟꯁꯦ ꯐꯖꯅ ꯇꯥꯊꯣꯛꯄꯤꯔꯁꯦ ꯕꯣꯜ ꯑꯣꯏꯅ꯫ ꯑꯗꯣ ꯑꯩꯈꯣꯏꯅ ꯁꯥꯏꯖꯁꯦ ꯃꯥꯟꯅꯅꯕꯒꯤꯗꯃꯛꯇ ꯁ꯭ꯄꯨꯟ ꯑꯃ ꯂꯧꯕꯤꯔꯁꯦ, ꯑꯗꯨꯒ ꯁꯨꯃꯥꯏꯅ ꯍꯥꯞꯄꯒ ꯆꯥꯡꯁꯦ ꯍꯥꯏꯐꯦꯠ ꯌꯦꯡꯕꯤꯔꯒ ꯆꯥꯕꯤꯔꯁꯨ ꯌꯥꯏ꯫ ꯑꯗꯣ ꯆꯥꯡ ꯄꯨꯕ ꯉꯝꯕ ꯃꯤꯗꯕꯨꯗꯤ ꯁ꯭ꯄꯨꯟꯗ ꯑꯣꯟꯗ꯭ꯔꯒꯁꯨ ꯌꯥꯔꯦ꯫ ꯐꯖꯅ ꯑꯩꯈꯣꯏꯅ ꯕꯣꯜꯁꯦ ꯇꯥꯕ ꯃꯇꯝꯗ ꯀ꯭ꯔꯦꯛ ꯆꯠꯇꯅꯕ ꯐꯖꯅ ꯇꯥꯕꯤꯁꯦ꯫ ꯃꯊꯪ ꯃꯊꯪ ꯁꯠ ꯁꯠ ꯇꯥꯊꯣꯛꯆꯔꯛꯑꯒꯦ꯫ ꯌꯥꯝ ꯐꯖꯅ ꯇꯥꯕ ꯌꯥꯕꯅꯦ, ꯑꯗꯨꯒ ꯇꯥꯕꯗꯁꯨ ꯅꯨꯡꯉꯥꯏꯕꯅꯦꯕꯀꯣ꯫ ꯑꯗꯣ ꯇꯥꯕ ꯂꯣꯏꯁꯤꯜꯂꯛꯑꯦ꯫ ꯃꯌꯥꯝ ꯇꯥꯕ ꯂꯣꯏꯔꯦ꯫ ꯑꯗꯨꯗꯤ ꯑꯃꯨꯛꯀ ꯈꯥꯡ ꯊꯥꯡꯒꯠꯆꯔꯒꯦ꯫ ꯊꯥꯎꯁꯦ ꯑꯩꯈꯣꯏꯒꯤ ꯔꯤꯐꯥꯏꯟ ꯑꯣꯏꯜꯅꯦ ꯑꯩꯅ ꯍꯩꯖꯔꯤꯁꯦ꯫ ꯔꯤꯐꯥꯏꯟ ꯑꯣꯏꯜꯁꯤꯗ ꯑꯣꯏꯅ ꯑꯩ ꯇꯧꯖꯔꯛꯑꯒꯦ꯫ ꯊꯥꯎꯁꯦ ꯑꯩꯈꯣꯏꯅ ꯁꯥꯍꯟꯕ ꯃꯇꯝꯗ ꯃꯩꯁꯦ ꯃꯦꯗꯤꯌꯝꯗ ꯊꯝꯃ ꯁꯥꯍꯟꯕꯤꯁꯦ꯫ ꯍꯥꯏꯐꯦꯠ ꯁꯥꯔꯦ ꯍꯥꯏꯕꯗ ꯒꯨꯂꯥꯞ ꯖꯃꯨꯟꯁꯦ ꯊꯥꯗꯕꯤꯔꯁꯦ꯫ ꯑꯗꯣ ꯃꯩꯁꯦ ꯑꯩꯈꯣꯏꯅ ꯍꯥꯏ ꯐ꯭ꯂꯦꯝꯗ ꯊꯝꯕꯤꯔꯒꯗꯤ ꯀꯥꯁꯟꯈꯤꯗꯣꯏꯅꯦꯕꯀꯣ꯫ ꯑꯗꯨꯅ ꯍꯥꯏꯐꯦꯠ ꯁꯥꯔꯛꯄꯗ ꯑꯣꯏꯅ ꯍꯥꯞꯄꯤꯔꯁꯦ꯫ ꯃꯊꯪ ꯃꯊꯪ ꯍꯥꯞꯆꯤꯟꯖꯔꯒꯦ꯫ ꯑꯗꯣ ꯃꯌꯥꯝ, ꯑꯩꯒꯤ ꯚꯤꯗꯤꯑꯣ ꯑꯁꯤꯕꯨ ꯅꯨꯡꯉꯥꯏ, ꯀꯥꯟꯅꯩ ꯈꯟꯕꯤꯔꯒꯗꯤ ꯂꯥꯏꯛ ꯑꯃꯃꯝꯇꯪ ꯇꯧꯁꯟꯕꯤꯔꯝꯃꯣ ꯄꯨꯛꯅꯤꯡ ꯊꯧꯒꯠꯄ ꯑꯣꯏꯅ꯫ ꯑꯗꯨꯒ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯁꯟꯕꯤꯔꯝꯃꯣ꯫ ꯑꯍꯥꯟꯕꯒꯤꯁꯤꯗꯤ ꯁꯨꯃꯥꯏꯅ ꯇꯞꯅ ꯂꯦꯡꯕꯤꯁꯦ꯫ ꯌꯥꯝ ꯀꯣꯝꯅ ꯇꯧꯖꯔꯦ꯫ ꯑꯗꯣ ꯌꯥꯝꯅ ꯀꯤꯗꯤ ꯀꯤꯗꯤ ꯏꯟꯅꯔꯒ ꯇꯧꯕꯁꯦ ꯀꯥꯏꯒꯟꯕꯅꯦꯕꯀꯣ, ꯑꯗꯨꯅ ꯈꯔ ꯀꯣꯝꯅ ꯇꯧꯖꯔꯦ꯫ ꯑꯗꯨꯒ ꯒ꯭ꯌꯥꯁꯁꯦ ꯑꯩꯈꯣꯏꯅ ꯃꯦꯗꯤꯌꯝ ꯐ꯭ꯂꯦꯝꯗ ꯊꯝꯃꯒ ꯌꯥꯝ ꯇꯞꯅ ꯇꯥꯎꯕꯤꯗꯣꯏꯅꯦ꯫ ꯇꯪꯈꯥꯏ ꯑꯃꯅ ꯉꯧꯔꯒ ꯇꯪꯈꯥꯏ ꯑꯃꯅ ꯕ꯭ꯔꯥꯎꯟ ꯆꯪꯉꯤꯁꯦ, ꯁꯤꯁꯦ ꯐꯖꯅ ꯃꯥꯟꯅꯅ ꯃꯨꯟꯅꯕ ꯁꯨꯃꯥꯏꯅ ꯑꯣꯟꯕꯣꯏ ꯑꯗꯒꯤ ꯂꯦꯡꯕꯣꯏ ꯇꯧꯔꯒ ꯐꯖꯅ ꯆꯞ ꯃꯥꯟꯅꯅ ꯃꯨꯜꯍꯟꯕꯤꯔꯁꯦ꯫ ꯃꯨꯜꯂꯦꯕꯀꯣ꯫ ꯑꯍꯥꯟꯕꯒꯤ ꯕꯦꯁꯁꯦ ꯂꯧꯈꯠꯆꯔꯒꯦ, ꯑꯗꯨꯒ ꯑꯅꯤꯔꯛꯁꯨꯕ ꯕꯦꯁꯀꯤ ꯑꯃꯨꯛ ꯇꯥꯎꯊꯣꯛꯆꯔꯛꯑꯒꯦ꯫ ꯃꯌꯥꯝ ꯚꯤꯗꯤꯑꯣꯁꯦ ꯂꯣꯏꯐꯥꯎ ꯌꯦꯡꯃꯤꯟꯅꯈꯤꯁꯦ꯫ ꯑꯅꯤꯔꯛꯁꯨꯕ ꯕꯦꯁꯀꯤ ꯑꯃꯨꯛ ꯇꯥꯎꯊꯣꯛꯆꯔꯒꯦ꯫ ꯑꯅꯤꯔꯛ ꯈꯛꯇꯪꯅꯦ ꯇꯥꯎꯗꯣꯏꯁꯦ꯫ ꯑꯗꯣ ꯁꯤꯒꯤꯁꯤꯁꯨ ꯑꯍꯥꯟꯕꯒꯤ ꯑꯗꯨꯃꯥꯏꯅ ꯁꯦꯝ ꯄ꯭ꯔꯣꯁꯦꯁꯇ ꯇꯥꯎꯊꯣꯛꯄꯤꯔꯁꯦ꯫ ꯑꯗꯨꯒ ꯑꯩꯈꯣꯏꯅ ꯍꯦꯛ ꯂꯧꯈꯠꯄꯒ ꯉꯁꯥꯏꯒꯤ ꯁꯨꯒꯔ ꯁꯤꯔꯞꯇꯨꯗ ꯊꯥꯗꯕꯤꯒꯅꯣ, ꯉꯥꯏꯍꯥꯛꯇꯪ ꯏꯪꯊꯍꯟꯈꯤꯁꯦꯕꯀꯣ꯫ ꯑꯗꯣ ꯁꯥꯔꯤꯉꯩꯗ ꯍꯥꯞꯆꯤꯜꯂꯒꯗꯤ ꯀꯥꯏꯗꯣꯏꯅꯦꯕꯀꯣ꯫ ꯑꯗꯨꯒ ꯁꯨꯒꯔ ꯁꯤꯔꯞꯁꯤꯁꯨ ꯌꯥꯝꯅ ꯏꯪꯊꯕ ꯅꯠꯇꯕꯀꯣ, ꯂꯨꯝꯕꯨ ꯂꯨꯝꯕꯨ ꯁꯥꯕꯗꯣ ꯑꯣꯏꯅ ꯍꯥꯞꯆꯤꯟꯕꯤꯔꯁꯦ꯫ ꯄꯨꯂꯞꯅ ꯍꯥꯞꯆꯤꯟꯕꯤꯔꯒꯦꯕꯀꯣ꯫ ꯃꯤꯅꯠ 30ꯃꯨꯛ ꯂꯨꯞꯄꯒ ꯊꯝꯕꯤꯔꯁꯦꯕꯀꯣ꯫ ꯌꯥꯔꯦ, ꯂꯧꯊꯖꯔꯛꯑꯒꯦ꯫ ꯄꯨꯡꯈꯥꯏꯃꯨꯛ ꯇꯤꯡꯉꯒ ꯊꯝꯕꯁꯤꯗ ꯌꯥꯝꯅ ꯆꯥꯎꯊꯣꯛꯑꯝꯃꯦ, ꯌꯥꯝꯅꯁꯨ ꯐꯖꯔꯦ꯫ ꯑꯩꯈꯣꯏꯅ ꯒꯨꯂꯥꯞ ꯖꯃꯨꯟ ꯆꯥꯅꯤꯡꯉꯁꯨ ꯗꯨꯀꯥꯟꯗꯒꯤ ꯂꯩꯔꯨꯗ꯭ꯔꯒꯁꯨ ꯁꯨꯃꯥꯏꯅ ꯏꯁꯥꯅ ꯌꯨꯝꯗ ꯐꯖꯅ ꯁꯦꯝꯃꯒ ꯆꯥꯖꯕ ꯌꯥꯔꯦ꯫ ꯃꯌꯥꯝꯁꯨ ꯇ꯭ꯔꯥꯏ ꯇꯧꯔꯒ ꯌꯦꯡꯕꯤꯌꯣ, ꯌꯥꯝꯅ ꯂꯥꯏꯕꯅꯦ꯫ ꯂꯣꯡꯁꯦ ꯁꯦꯀꯥꯏꯕꯤꯔꯒ ꯈꯔ ꯑꯃꯒ ꯍꯥꯞꯆꯤꯟꯕꯤꯔꯒꯦ, ꯃꯅꯝꯁꯨ ꯅꯨꯡꯁꯤꯅꯕ, ꯃꯁꯛꯁꯨ ꯐꯖꯕ ꯍꯦꯟꯗꯣꯛꯅꯕ꯫ ꯌꯥꯝꯅ ꯐꯖꯔꯦ꯫ ꯃꯌꯥꯝ ꯐꯖꯩ ꯐꯖꯗꯦ ꯀꯃꯦꯟꯗ ꯍꯥꯏꯕꯤꯔꯝꯃꯣ꯫ ꯑꯗꯨꯒ ꯑꯝꯇꯪ ꯈꯥꯏꯗꯣꯛꯆꯔꯒ ꯃꯌꯥꯝꯗ ꯌꯦꯡꯍꯟꯖꯔꯛꯀꯦ꯫ ꯊꯣꯠ ꯊꯣꯠꯀ ꯂꯥꯎꯔꯒ ꯌꯥꯝ ꯐꯖꯔꯦ꯫ ꯃꯌꯥꯝ, ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯅꯦꯛꯁ ꯚꯤꯗꯤꯑꯣ ꯉꯥꯏꯕꯤꯔꯝꯃꯣ꯫ ꯕꯥꯏ꯫